Government, it is called decentralization. When some power, ꯍꯣꯁꯇꯦꯜ ꯀ꯭ꯋꯦꯁꯆꯟ ꯅꯝꯕꯔ 1ꯒꯤ ꯔꯣꯃꯥꯟ ꯅꯝꯕꯔ ꯀꯌꯥ ꯀꯌꯥ ꯍꯣꯠꯈ꯭ꯔꯦ? ꯀ꯭ꯋꯦꯁꯆꯟ 1ꯒꯤ? 1ꯒꯤ ꯔꯣꯃꯥꯟ ꯅꯝꯕꯔ ꯈꯔ ꯍꯣꯠꯈ꯭ꯔꯦ꯫ ꯑꯃ ꯑꯅꯤ ꯍꯣꯠꯈ꯭ꯔꯦ꯫ ꯑꯗꯨꯒ ꯁꯕꯁꯇꯤꯇ꯭ꯌꯨꯁꯟ ꯃꯦꯊꯗꯇ ꯍꯣꯠꯄ ꯍꯧꯈ꯭ꯔꯦꯕ꯫ ꯀꯣ꯫ ꯁꯕꯁꯇꯤꯇ꯭ꯌꯨꯁꯟ ꯃꯦꯊꯗꯁꯦ ꯑꯃ ꯍꯣꯠꯂꯒ 4.2ꯔꯣ? ꯁꯕꯁꯇꯤꯇ꯭ꯌꯨꯁꯟ ꯃꯦꯊꯗ ꯑꯃ ꯍꯣꯠꯂꯒ ꯃꯈꯥꯗ ꯆꯠꯈ꯭ꯔꯁꯤ꯫ ꯀ꯭ꯋꯦꯁꯆꯟ 6ꯔꯣ ꯃꯁꯤ ꯀꯃꯥꯏꯅ ꯇꯧꯔꯤꯁꯦ? ꯃꯃꯥꯡꯁꯤꯗ ꯁꯦ꯫ ꯑꯗꯨꯅ ꯑꯇꯣꯞꯄ ꯀꯩꯅꯣ ꯑꯣꯏꯔꯝꯒꯅꯤ꯫ 4.1 ꯍꯥꯏꯁꯦ 4.1꯫ ꯁꯣꯝꯅ ꯑꯩꯈꯣꯏ 6 ꯂꯥꯡꯉꯣꯟꯗ ꯑꯣꯏꯔꯝꯃꯔꯣꯏ꯫ ꯑꯗꯨ ꯆꯦꯞꯇꯔ ꯑꯇꯣꯞꯄ ꯑꯣꯏꯔꯝꯒꯅꯤ꯫ ꯑꯥꯗ ꯑꯉꯥꯟꯕ ꯃꯄꯥ ꯐꯝꯃꯨꯗꯅ꯫ ꯕ꯭ꯂꯕꯁꯦ ꯌꯥꯝꯃꯟꯈ꯭ꯔꯦ, ꯈꯔ ꯃꯨꯊꯠꯂꯨ꯫ ꯃꯌꯥꯏꯁꯤ ꯃꯨꯊꯠꯂꯣ꯫ ꯃꯌꯥꯏꯁꯤ ꯃꯨꯊꯠꯂꯣ꯫ ꯌꯦꯡꯉꯨꯅꯦ, ꯁꯤꯗ ꯌꯦꯡꯉꯣ꯫ Question number 1. Exercise 4.2. ꯑꯩꯈꯣꯏ ꯉꯔꯥꯡ ꯑꯦꯛꯁꯔꯁꯥꯏꯁ 4.2ꯁꯤꯒꯤ ꯀ꯭ꯋꯦꯁꯆꯟ ꯅꯝꯕꯔ 1 ꯀꯣ, ꯀ꯭ꯋꯦꯁꯆꯟ ꯅꯝꯕꯔ 1ꯒꯤ ꯔꯣꯃꯥꯟ ꯅꯝꯕꯔ 1ꯒ 2ꯒꯔ ꯀꯩꯅꯣ ꯍꯣꯠꯈ꯭ꯔꯦ ꯀꯣ꯫ ꯑꯣꯀꯦ꯫ ꯃꯈꯥ ꯇꯥꯔꯛꯄꯁꯦ ꯔꯣꯃꯥꯟ ꯅꯝꯕꯔ 10ꯁꯦ꯫ ꯔꯣꯃꯥꯟ ꯅꯝꯕꯔ 10ꯁꯦ ꯔꯨꯠ 2, ꯔꯨꯠ 3ꯒ ꯌꯥꯎꯕꯁꯦ, ꯁꯤꯁꯦ ꯌꯦꯡꯁꯤ꯫ ꯍꯥꯏꯗꯤ ꯑꯉꯥꯡꯁꯤꯡ ꯅꯣꯏ ꯋꯥꯈꯜꯗ ꯔꯨꯠꯀꯨꯝꯕ ꯌꯥꯎꯔꯗꯤ ꯂꯨꯏ ꯍꯥꯏꯅ ꯈꯜꯂꯦꯕ, ꯂꯨꯗꯤ ꯂꯨꯗꯕ ꯀꯣ꯫ ꯑꯗꯣ ꯔꯨꯠ ꯌꯥꯎꯕꯁꯤꯃ ꯂꯨꯗꯦ ꯍꯥꯏꯕꯁꯦ ꯑꯩꯈꯣꯏ ꯀꯩꯅꯣꯗ ꯍꯣꯠꯂꯒ ꯑꯝꯇ ꯌꯦꯡꯁꯤꯀꯣ꯫ ꯌꯥꯏꯀꯣ? ꯐꯔꯦ, ꯑꯗꯨꯗꯤ ꯍꯣꯠꯄ ꯍꯧꯔꯁꯤ꯫ ꯀꯣ, ꯃꯤ ꯑꯇꯩ ꯌꯥꯎꯔꯛꯄ ꯌꯥꯎꯔꯛꯇꯕ ꯊꯣꯏꯗꯣꯛꯅ ꯑꯃꯨꯛ ꯇꯧꯔꯔꯣꯏꯁꯤ꯫ ꯔꯣꯃꯥꯟ ꯅꯝꯕꯔ 10 ꯍꯣꯠꯂꯁꯤ꯫ ꯔꯣꯃꯥꯟ ꯅꯝꯕꯔ 10ꯗ ꯂꯩꯔꯤꯁꯦ ꯔꯨꯠ 2x, root 2x ꯀꯣ, ꯈꯤꯇꯪ ꯊꯥꯡꯖꯔꯛꯀꯦ ꯁꯦꯡꯅꯕ꯫ Root 2x plus root 3y equal to 0 ꯁꯨꯝ ꯂꯩꯔꯦ꯫ ꯑꯗꯨꯒ ꯑꯃꯅ root 3x minus, root 3x minus twice root 2y equal to 0꯫ ꯁꯤꯅꯤ꯫ ꯁꯤꯒꯤ ꯏꯀ꯭ꯋꯦꯁꯟ ꯑꯅꯤꯁꯦ ꯑꯩꯈꯣꯏꯅ ꯁꯕꯁꯇꯤꯇ꯭ꯌꯨꯁꯟ ꯃꯦꯊꯠ ꯁꯤꯖꯤꯟꯅꯔꯒ ꯁꯣꯜꯕ ꯇꯧ ꯍꯥꯏꯕ꯫ ꯌꯥꯔꯦꯀꯣ? ꯁꯕꯁꯇꯤꯇ꯭ꯌꯨꯁꯟ ꯃꯦꯊꯠ ꯁꯤꯖꯤꯟꯅꯔꯒ ꯁꯣꯜꯕ ꯇꯧ ꯍꯥꯏꯕꯅꯤ꯫ ꯑꯗꯨꯗꯤ ꯑꯩꯈꯣꯏ ꯀꯩꯅꯣꯗ ꯍꯥꯏꯗꯤ ꯍꯣꯠꯂꯒ ꯌꯦꯡꯉꯁꯤ ꯀꯣ꯫ ꯑꯍꯥꯟꯕꯗ root 2x plus root 3y equal to 0 ꯀꯣ꯫ ꯁꯤ ꯑꯩꯈꯣꯏ ꯁꯨꯝ ꯏꯀ꯭ꯋꯦꯁꯟ ꯅꯝꯕꯔ 1 ꯍꯥꯏꯅ ꯊꯝꯕꯁꯨ ꯌꯥꯔꯦ꯫ ꯀꯣ? ꯁꯤ ꯏꯀ꯭ꯋꯦꯁꯟ ꯅꯝꯕꯔ 1 ꯊꯝꯂꯝꯃꯒꯦ꯫ ꯏꯀ꯭ꯋꯦꯁꯟ ꯅꯝꯕꯔ 1 ꯀꯣ꯫ ꯑꯗꯨꯒ and root 3x minus 2 root 2y equal to 0꯫ ꯁꯤꯗꯒꯤ ꯑꯩꯈꯣꯏ xꯀꯤ ꯚꯦꯂꯨ ꯄꯨꯊꯣꯛꯑꯒ ꯊꯝꯂꯝꯃꯁꯤꯀꯣ꯫ ꯍꯥꯏꯗꯤ ꯁꯤꯗ ꯑꯩꯈꯣꯏꯅ xꯀꯤ ꯚꯦꯂꯨ ꯄꯨꯊꯣꯛꯀꯦ ꯍꯥꯏꯗꯤ xꯁꯦ ꯏꯀ꯭ꯋꯦꯜ ꯇꯨ 2 ꯔꯨꯠ 2yꯁꯦ ꯏꯀ꯭ꯋꯦꯜ ꯇꯨ 1 ꯂꯥꯜꯍꯟꯒꯁꯤ, ꯄ꯭ꯂꯁ ꯑꯣꯟꯈ꯭ꯔꯅꯤ ꯅꯠꯇ꯭ꯔꯥ? 2 ꯔꯨꯠ 2y divided by ꯉꯁꯥꯏ ꯔꯨꯠ 3ꯁꯤ ꯗꯤꯚꯥꯏꯠ ꯇꯧꯍꯜꯂꯣ꯫ ꯁꯤꯅ ꯑꯩꯈꯣꯏꯒꯤ ꯀꯩꯅꯣꯒꯤ ꯚꯦꯂꯨ ꯐꯪꯉꯦ, xꯀꯤ ꯚꯦꯂꯨ꯫ ꯏꯀ꯭ꯋꯦꯁꯟ ꯅꯝꯕꯔ 2 ꯀꯣ꯫ ꯑꯗꯨꯗꯤ ꯏꯀ꯭ꯋꯦꯁꯟ ꯅꯝꯕꯔ 2ꯗꯒꯤ xꯀꯤ ꯚꯦꯂꯨꯁꯦ ꯏꯀ꯭ꯋꯦꯁꯟ ꯅꯝꯕꯔ 1ꯗ ꯄꯨꯇꯤꯡ ꯇꯧꯁꯤꯟꯁꯦ ꯀꯣ꯫ Putting the value of x ꯀꯣ in equation number 1, we get. ꯌꯦꯡꯉꯁꯤ꯫ ꯑꯗꯨꯗꯤ ꯔꯨꯠ 2 ꯏꯟꯇꯨ ꯀꯣ, 2 ꯔꯨꯠ 2 y ꯕꯥꯏ ꯔꯨꯠ 3 ꯀꯣ, ꯑꯗꯨꯒ ꯄ꯭ꯂꯁ, ꯒꯨꯗ ꯏꯚꯤꯅꯤꯡ, ꯒꯨꯗ ꯏꯚꯤꯅꯤꯡ ꯔꯣꯇꯣ ꯂꯨꯋꯥꯡ꯫ ꯔꯣꯇꯣ ꯂꯨꯋꯥꯡꯁꯦ ꯀꯅꯥꯅꯣ ꯑꯩ ꯈꯪꯗ꯭ꯔꯦ꯫ ꯃꯤꯡ ꯑꯃꯨꯛꯇ ꯏꯕꯤꯔꯛꯎꯅꯦ꯫ ꯁꯤ ꯂꯩꯔꯦ꯫ ꯑꯗꯨꯒ ꯄ꯭ꯂꯁ ꯔꯨꯠ 3 y equal two 0꯫ ꯌꯥꯏꯀꯣ? ꯏꯀ꯭ꯋꯦꯁꯟ ꯑꯅꯤꯁꯤꯗꯒꯤ ꯑꯩꯈꯣꯏ ꯁꯕꯁꯇꯤꯇ꯭ꯌꯨꯁꯟ ꯃꯦꯊꯗꯇ ꯁꯤꯖꯤꯟꯅꯔꯒ ꯃꯁꯤ ꯁꯣꯜꯕ ꯇꯧꯗꯣꯏꯅꯤ꯫ ꯑꯍꯥꯟꯕ ꯏꯀ꯭ꯋꯦꯁꯟꯁꯤ ꯏꯀ꯭ꯋꯦꯁꯟ ꯅꯝꯕꯔ 1 ꯂꯩꯔꯦ꯫ ꯑꯅꯤꯁꯨꯕ ꯏꯀ꯭ꯋꯦꯁꯟꯁꯤꯅ xꯀꯤ ꯚꯦꯂꯨ ꯄꯨꯊꯣꯛꯑꯒ ꯁꯨꯃꯥꯏꯅ ꯑꯩꯅ ꯏꯀ꯭ꯋꯦꯁꯟ ꯅꯝꯕꯔ 2 ꯁꯦꯝꯃꯦ꯫ ꯏꯀ꯭ꯋꯦꯁꯟ ꯅꯝꯕꯔ 2ꯒꯤ xꯀꯤ ꯚꯦꯂꯨꯁꯦ putting the value of x in 1ꯗ ꯄꯨꯇꯤꯡ ꯇꯧꯁꯤꯜꯂꯦꯀꯣ꯫ ꯑꯗꯨꯒꯤ ꯃꯇꯨꯡꯗ we get ꯂꯥꯛꯑꯦ꯫ ꯑꯗꯨꯒ ꯁꯨꯃꯥꯏꯅ ꯂꯩꯔꯦ ꯍꯧꯖꯤꯛ ꯍꯧꯖꯤꯛ ꯂꯩꯔꯤꯕ ꯀꯩꯅꯣꯁꯦ, ꯀꯟꯗꯤꯁꯟꯁꯦꯀꯣ꯫ ꯁꯤꯗ ꯑꯩꯈꯣꯏ ꯏꯝꯄ꯭ꯂꯥꯏꯁ ꯗꯦꯠ ꯀꯣ, ꯔꯨꯠ ꯀꯩꯅꯣꯁꯦ, ꯔꯨꯠ 3ꯅ ꯕꯣꯠ ꯁꯥꯏꯠꯁꯦ ꯃꯜꯇꯤꯄ꯭ꯂꯥꯏ ꯇꯧꯊꯣꯛꯄ ꯌꯥꯕ꯭ꯔꯥ? ꯃꯈꯥꯒꯤ ꯔꯨꯠ 3ꯁꯦ ꯃꯥꯡꯈꯤꯅꯕ꯫ ꯔꯨꯠ 3ꯅ ꯕꯣꯠ ꯁꯥꯏꯠꯁꯦ ꯃꯜꯇꯤꯄ꯭ꯂꯥꯏ ꯇꯧꯔꯗꯤ ꯃꯈꯥꯒꯤ ꯀꯩꯅꯣꯁꯦ, ꯔꯨꯠ 3ꯁꯦ ꯃꯥꯡꯗꯣꯏꯅꯤ ꯀꯣ꯫ ꯑꯗꯨꯗꯤ ꯑꯩꯈꯣꯏ ꯌꯦꯡꯉꯁꯤ꯫ ꯑꯍꯥꯟꯕꯗ ꯁꯤꯒꯤ ꯑꯄꯨꯟꯕꯁꯤꯗ ꯔꯨꯠ 3ꯅ ꯃꯜꯇꯤꯄ꯭ꯂꯥꯏ ꯇꯧꯔꯗꯤ ꯔꯨꯠ 3ꯁꯦ ꯃꯥꯡꯈ꯭ꯔꯅꯤ ꯀꯣ꯫ ꯑꯗꯨꯗꯤ ꯁꯤꯒꯤ ꯔꯨꯠ 2ꯁꯤꯒ 2 ꯔꯨꯠ 2ꯁꯤꯒ ꯃꯜꯇꯤꯄ꯭ꯂꯥꯏ ꯇꯧꯔꯒꯗꯤ ꯀꯌꯥ ꯇꯥꯔꯅꯤ ꯀꯣ? ꯔꯨꯠ 2, ꯔꯨꯠ 2 ꯑꯃ ꯂꯩꯈ꯭ꯔꯅꯤ ꯀꯣ꯫ 2 ꯏꯟꯇꯨ ꯔꯨꯠ 2 ꯏꯟꯇꯨ ꯔꯨꯠ 2ꯗꯤ 2 ꯇꯥꯔꯅꯤ y ꯀꯣ꯫ ꯄ꯭ꯂꯁ ꯁꯤꯒꯤ ꯔꯨꯠ 3ꯁꯤꯗ ꯔꯨꯠ 3 ꯑꯃ ꯃꯜꯇꯤꯄ꯭ꯂꯥꯏ ꯇꯧꯁꯤꯜꯂꯛꯑꯗꯤ 3y ꯇꯥꯔꯅꯤ ꯀꯣ꯫ ꯏꯀ꯭ꯋꯦꯜ ꯇꯨ ꯁꯣꯝꯒꯤ 0ꯁꯤꯗ ꯔꯨꯠ 3ꯅ ꯃꯜꯇꯤꯄ꯭ꯂꯥꯏ ꯇꯧꯔꯗꯤ 0 ꯇꯥꯒꯅꯤ ꯀꯣ꯫ ꯁꯨꯃꯥꯏꯅ ꯂꯩꯔꯦ꯫ ꯑꯗꯨꯗꯤ ꯁꯤꯗꯒꯤ ꯑꯩꯈꯣꯏ ꯃꯌꯦꯛ ꯁꯦꯡꯕ ꯁꯦꯡꯗꯕ ꯑꯗꯨꯝ ꯍꯥꯏꯔꯛꯎꯀꯣ, ꯑꯩꯅ ꯈꯟꯕꯗ ꯁꯦꯡꯉꯝꯒꯅꯤ ꯍꯥꯏꯅ ꯈꯜꯂꯤ꯫ 2 into 2, 4y plus 3y equal to 0꯫ ꯑꯗꯨꯗꯤ ꯏꯝꯄ꯭ꯂꯥꯏꯁ ꯗꯦꯠ ꯀꯣ, ꯁꯤꯗꯤ ꯀꯔꯤ ꯀꯃꯟ ꯂꯧꯊꯣꯛꯄ ꯌꯥꯔꯦ? ꯅꯠꯇ꯭ꯔꯒ ꯑꯅꯤꯁꯦ ꯄ꯭ꯂꯁ ꯇꯧꯁꯤꯜꯂꯗꯤ 7y, okay, 7y ꯇꯥꯕ꯭ꯔꯥ? ꯇꯥꯏꯀꯣ? 7y equal to 0꯫ 7y equal to 0 ꯇꯥꯔꯒꯗꯤ yꯒꯤ ꯚꯦꯂꯨꯁꯦ ꯀꯌꯥ ꯇꯥꯕ? Yꯒꯤ ꯚꯦꯂꯨꯁꯦ ꯏꯀ꯭ꯋꯦꯜ ꯇꯨ 0 ꯇꯥꯔꯦ꯫ ꯌꯥꯏꯀꯣ? Yꯒꯤ ꯚꯦꯂꯨ ꯑꯩꯈꯣꯏ ꯐꯪꯉꯦ 0꯫ ꯑꯗꯨꯗꯤ ꯍꯧꯖꯤꯛ ꯑꯩꯈꯣꯏ xꯀꯤ ꯚꯦꯂꯨ ꯄꯨꯊꯣꯛꯑꯁꯤ꯫ Yꯒꯤ ꯚꯦꯂꯨꯁꯦ ꯀꯗꯥꯏꯗ? ꯉꯁꯥꯏꯒꯤ ꯏꯀ꯭ꯋꯦꯁꯟ ꯅꯝꯕꯔ 2ꯗ ꯄꯨꯇꯤꯡ ꯇꯧꯁꯤꯜꯂꯒ ꯀꯣ, putting the value of y in ꯀꯅꯥꯗ? ꯏꯀ꯭ꯋꯦꯁꯟ ꯅꯝꯕꯔ 2ꯗ ꯄꯨꯇꯤꯡ ꯇꯧꯁꯤꯜꯂꯁꯤ꯫ ꯌꯥꯏꯀꯣ? ꯑꯗꯨꯗꯤ xꯁꯦ equal to 2 root 2 into yꯗꯤ 0 divided by root 3꯫ ꯑꯗꯨꯗꯤ xꯁꯦ 0 ꯇꯥꯔꯕ꯭ꯔꯥ? ꯇꯥꯔꯦꯀꯣ? ꯁꯤꯗ 0ꯅ ꯃꯜꯇꯤꯄ꯭ꯂꯥꯏ ꯇꯧꯔꯛꯄ ꯍꯥꯏꯁꯦ xꯁꯦ 0 ꯇꯥꯔꯦ꯫ ꯑꯗꯨ hence the value of xꯁꯦ, hence, class with babies. Good evening, sir. Good evening. Class with baby, ꯑꯩ ꯒ꯭ꯌꯥꯟ ꯇꯥꯗ꯭ꯔꯦꯀꯣ꯫ Hence, the values of x equal to 0 and y equal to 0 ꯀꯣ꯫ Xꯀꯤ ꯚꯦꯂꯨꯁꯨ ꯑꯗꯨꯒ yꯒꯤ ꯚꯦꯂꯨꯁꯨ ꯂꯣꯏꯅꯃꯛ 0 ꯐꯪꯉꯤꯀꯣ꯫ ꯔꯣꯇꯣꯁꯦ ꯀꯅꯥꯅꯣ ꯑꯝꯇ ꯍꯥꯏꯕꯤꯔꯛꯎꯅꯦ ꯀꯣ꯫ ꯑꯣꯀꯦ, ꯑꯗꯨꯗꯤ ꯃꯈꯥ ꯇꯥꯕꯁꯤꯗꯤ ꯑꯩꯈꯣꯏ 4.2ꯁꯤꯒꯤ ꯀ꯭ꯋꯦꯁꯆꯟ ꯅꯝꯕꯔ 1ꯁꯦ ꯁ꯭ꯋꯥꯏꯗ ꯂꯣꯏꯁꯤꯟꯒꯦ꯫ ꯑꯇꯩ ꯂꯩꯍꯧꯔꯤꯕ ꯔꯣꯃꯥꯟ ꯅꯝꯕꯔꯁꯤꯡꯁꯦ ꯅꯣꯏ ꯍꯣꯠꯇꯣꯛꯑꯣ, ꯑꯗꯨꯒ ꯍꯣꯠꯄꯗ ꯀꯩꯒꯨꯝꯕ ꯇꯥꯗꯕ ꯌꯥꯎꯕꯗꯣ ꯑꯩꯉꯣꯟꯗ ꯍꯥꯏꯔꯛꯑꯣ꯫ ꯌꯥꯏꯀꯣ? ꯀ꯭ꯂꯥꯁ 9, ꯀ꯭ꯂꯥꯁ 9ꯒꯤ ꯕꯦꯕꯤꯅꯦ ꯍꯥꯏꯕ꯫ ꯑꯩ ꯀꯔꯝ ꯍꯧꯒꯦ? ꯍꯥ? ꯑꯩ ꯊ꯭ꯔꯥꯏꯁ ꯋꯥꯏ ꯍꯥꯏꯁꯦ ꯀꯃꯥꯏꯅ ꯂꯥꯛꯏꯅꯣ? ꯀꯗꯥꯏꯅꯣ ꯊ꯭ꯔꯥꯏꯁ ꯋꯥꯏ? 3y ꯂꯥꯛꯏꯗꯣ꯫ ꯕꯣꯠ ꯁꯥꯏꯠꯇ ꯃꯜꯇꯤꯄ꯭ꯂꯥꯏꯅ꯫ ꯃꯜꯇꯤꯄ꯭ꯂꯥꯏ ꯇꯧꯕ ꯀꯩꯅꯣꯅꯦ, ꯔꯨꯠ 3ꯅ꯫ ꯔꯨꯠ 3ꯅ ꯁꯤꯗ ꯃꯜꯇꯤꯄ꯭ꯂꯥꯏ ꯇꯧꯔꯗꯤ ꯔꯨꯠ 3 ꯃꯥꯡꯒꯗꯕ꯫ ꯔꯨꯠ 3ꯅ ꯁꯤꯗ ꯃꯜꯇꯤꯄ꯭ꯂꯥꯏ ꯇꯧꯁꯤꯜꯂꯗꯤ 3 ꯐꯪꯅꯦꯕ꯫ ꯀꯣ, 3 ꯂꯥꯛꯄ꯫ ꯔꯨꯠ 3ꯅ 0ꯗ ꯃꯜꯇꯤꯄ꯭ꯂꯥꯏ ꯇꯧꯔꯗꯤ 0 ꯇꯥꯈꯤꯕ꯫ ꯌꯥꯏꯀꯣ? ꯑꯣꯀꯦ꯫ ꯁꯤ ꯁꯤꯟꯖꯤꯟꯒꯗ꯭ꯔꯥ ꯌꯦꯡꯉꯣ꯫ ꯑꯗꯣ ꯀ꯭ꯋꯦꯁꯆꯟ ꯅꯝꯕꯔ 2 ꯑꯃꯨꯛ ꯌꯦꯡꯁꯤ ꯀꯣ꯫ Question number 2. ꯃꯅꯨꯡ ꯄꯥꯇꯤꯁꯤ ꯄꯨꯕꯣꯛ ꯂꯥꯛꯑꯅꯤ꯫ Solve the following pairs of linear equation by eliminating method ꯍꯥꯏꯕ ꯀꯣ꯫ Solve the following pairs of linear equation by elimination method. Elimination methodꯇꯨ ꯁꯤꯖꯤꯟꯅꯔꯀꯥꯟꯗ ꯃꯈꯥꯒꯤꯁꯤꯗ ꯂꯩꯔꯤꯕ ꯄꯤꯌꯥꯔ ꯑꯣꯐ ꯂꯤꯅꯤꯌꯔ ꯏꯀ꯭ꯋꯦꯁꯟꯁꯤꯡꯁꯦ ꯁꯤ ꯁꯣꯜꯕ ꯇꯧꯊꯣꯛꯑꯣ ꯍꯥꯏꯕꯅꯦꯕ ꯀꯣ꯫ ꯑꯗꯨꯗꯤ ꯑꯩꯈꯣꯏ ꯑꯍꯥꯟꯕꯗ ꯔꯣꯃꯥꯟ ꯅꯝꯕꯔ 1ꯁꯦ ꯍꯥꯟꯅ ꯇꯧꯔꯒ ꯌꯦꯡꯉꯁꯤ꯫ ꯌꯥꯏꯀꯣ? Roman number 1. Question number 2. Question number 2, ꯑꯗꯨꯒ ꯔꯣꯃꯥꯟ ꯅꯝꯕꯔ 1 ꯀꯣ꯫ ꯔꯣꯃꯥꯟ ꯅꯝꯕꯔ 1ꯗ ꯍꯥꯏꯁꯦ x plus y equal to 14, ꯑꯗꯨꯒ x minus y equal to 14꯫ ꯀꯩꯅꯣ ꯆꯞ ꯃꯥꯟꯅꯕ꯭ꯔꯣ? So, x minus yꯁꯤꯅ 4ꯅꯤꯀꯣ꯫ 14 ꯑꯣꯏꯅ ꯎꯔꯁꯤ꯫ X plus yꯁꯦ equal to 14, ꯑꯗꯨꯒ x minus yꯁꯦ equal to 14꯫ ꯌꯥꯏꯀꯣ? ꯏꯂꯤꯃꯤꯅꯦꯇꯤꯡ ꯇꯧꯊꯣꯛꯑꯣ ꯍꯥꯏꯕꯅꯤ꯫ ꯑꯗꯨꯗꯤ ꯁꯤꯗ ꯑꯩꯈꯣꯏꯅ ꯏꯂꯤꯃꯤꯅꯦꯇꯤꯡ ꯇꯧꯕ ꯍꯥꯏꯁꯦ y ꯅꯠꯇ꯭ꯔꯒ xꯁꯦ ꯃꯥꯡꯍꯟꯗꯣꯏꯅꯤ ꯀꯣ꯫ ꯃꯨꯟ ꯇꯥꯁꯤꯀꯣ꯫ ꯏꯂꯤꯃꯤꯅꯦꯇꯤꯡ ꯇꯧꯕ ꯍꯥꯏꯕꯁꯤꯗ ꯁꯤꯒꯤ ꯂꯩꯔꯤꯕ ꯏꯀ꯭ꯋꯦꯁꯟ ꯑꯅꯤꯁꯦ, ꯁꯤꯁꯤꯗ x ꯅꯠꯇ꯭ꯔꯒ yꯁꯦ ꯃꯥꯡꯍꯟꯗꯣꯏꯅꯦꯕ ꯀꯣ꯫ ꯑꯗꯨꯗꯤ ꯁꯣꯂꯨꯁꯟ ꯂꯥꯛꯑꯣ, ꯌꯦꯡꯁꯤ ꯀꯃꯥꯏꯅ ꯃꯥꯡꯍꯟꯕ ꯍꯥꯏꯅꯀꯣ꯫ ꯑꯩꯈꯣꯏꯅ x plus y equal to 14ꯁꯦ, ꯁꯤꯅ ꯏꯀ꯭ꯋꯦꯁꯟ ꯅꯝꯕꯔ 1 ꯑꯣꯏꯔꯁꯤ꯫ ꯌꯥꯏꯀꯣ? ꯑꯗꯨꯒ x minus y equal to 14ꯁꯤꯅ equation number 2 ꯑꯣꯏꯔꯁꯦ ꯀꯣ꯫ ꯑꯗꯨꯗꯤ ꯏꯀ꯭ꯋꯦꯁꯟ 1ꯒ ꯏꯀ꯭ꯋꯦꯁꯟ ꯅꯝꯕꯔ 2ꯒ ꯑꯅꯤꯁꯤꯗꯒꯤ ꯑꯩꯈꯣꯏꯅ y ꯅꯠꯇ꯭ꯔꯒ x ꯃꯥꯡꯍꯟꯒꯦ ꯍꯥꯏꯔꯒꯗꯤ ꯀꯣ, yꯁꯤꯅ ꯄ꯭ꯂꯁꯀ ꯃꯥꯏꯅꯁꯀ ꯂꯩꯕꯅꯤꯅ ꯀꯣ, ꯄ꯭ꯂꯁꯀ ꯃꯥꯏꯅꯁꯀ ꯂꯩꯔꯤꯕ yꯁꯦ ꯑꯩꯅ ꯁꯤ ꯏꯀ꯭ꯋꯦꯁꯟ ꯑꯅꯤꯁꯦ ꯄ꯭ꯂꯁ ꯇꯧꯔꯒꯗꯤ ꯑꯅꯤꯁꯦ ꯃꯥꯡꯒꯅꯤ꯫ ꯌꯥꯏꯀꯣ? ꯏꯀ꯭ꯋꯦꯁꯟꯁꯦ, ꯏꯀ꯭ꯋꯦꯁꯟ ꯑꯃꯒ ꯑꯃꯒꯁꯦ ꯃꯥꯏꯅꯁ ꯇꯧꯅꯔꯒꯗꯤ ꯀꯣ, ꯀꯩꯗꯧꯅꯤ? ꯑꯗꯨꯗꯤ x ꯃꯥꯡꯈꯤꯅꯦꯕ ꯀꯣ꯫ ꯑꯗꯨꯗꯤ ꯏꯁꯝ ꯁꯝꯅ y ꯃꯥꯡꯍꯟꯈ꯭ꯔꯁꯤ꯫ ꯌꯥꯏꯀꯣ? ꯑꯦꯗꯤꯡ ꯇꯧꯁꯤꯟꯈ꯭ꯔꯣꯕ ꯑꯅꯤꯁꯦ꯫ ꯑꯣꯀꯦ? ꯁꯝꯅ ꯑꯗꯨꯝ ꯑꯩꯈꯣꯏꯅ ꯁꯤꯟꯁꯦ ꯇꯧꯕ ꯌꯥꯏ, ꯅꯠꯇ꯭ꯔꯒꯅ adding equation 1 and equation 2 ꯀꯣ, we get ꯀꯣ, ꯏꯀ꯭ꯋꯦꯁꯟ 1ꯒ ꯏꯀ꯭ꯋꯦꯁꯟ 2ꯒ ꯑꯩꯈꯣꯏ ꯑꯦꯗ ꯇꯧꯁꯤꯜꯂꯁꯤ, ꯑꯦꯗꯤꯡ ꯀꯣ꯫ ꯏꯀ꯭ꯋꯦꯁꯟ 1 ꯍꯥꯏꯗꯤ x plus yꯅꯤ꯫ ꯏꯀ꯭ꯋꯦꯁꯟ 2ꯗꯤ ꯄ꯭ꯂꯁ x minus y ꯀꯣ꯫ ꯂꯦꯐ ꯁꯥꯏꯠ ꯑꯅꯤ ꯄ꯭ꯂꯁ ꯇꯧꯔꯣ, ꯑꯗꯨꯒ ꯔꯥꯏꯠ ꯁꯥꯏꯠ ꯑꯅꯤ ꯀꯣ, 14 ꯄ꯭ꯂꯁ 14꯫ ꯒ꯭ꯌꯥꯟ ꯇꯥꯏꯀꯣ? ꯑꯗꯨꯗꯤ ꯃꯥꯏꯅꯁ yꯒ ꯄ꯭ꯂꯁ yꯒ ꯃꯥꯡꯃꯤꯟꯅꯈ꯭ꯔꯣ ꯀꯣ꯫ ꯑꯗꯨꯗꯤ x ꯑꯅꯤꯗꯤ ꯇ꯭ꯋꯥꯏꯁ x equal to 14 ꯑꯅꯤꯗꯤ 28, ꯁꯨꯃꯥꯏꯅ ꯇꯥꯔꯦ꯫ ꯌꯥꯔꯦꯀꯣ? ꯑꯗꯨꯗꯤ ꯉꯁꯥꯏꯒꯤ ꯀꯣ, xꯀꯤ ꯚꯦꯂꯨ ꯄꯨꯊꯣꯛꯑꯁꯤ꯫ Xꯁꯦ ꯏꯀ꯭ꯋꯦꯜ ꯇꯨ 28ꯁꯤꯗ ꯗꯤꯚꯥꯏꯗꯦꯗ ꯕꯥꯏ 2ꯅ ꯗꯤꯚꯥꯏꯗ ꯇꯧꯔꯒꯗꯤ 14 ꯐꯪꯉꯦ꯫ ꯑꯣꯀꯦ, 14 ꯐꯪꯉꯦꯀꯣ꯫ ꯑꯗꯨꯗꯤ ꯃꯈꯥ ꯇꯥꯔꯛꯄꯗ ꯅꯪꯒꯤ ꯁꯤꯒꯤ ꯐꯪꯉꯤꯕ xꯀꯤ ꯚꯦꯂꯨꯁꯦ, ꯑꯣ ꯁꯣꯔꯤ, ꯁꯤꯗ ꯀꯩꯅꯣꯝꯃ ꯁꯣꯏꯔꯤ ꯌꯦꯡꯉꯨꯀꯣ꯫ ꯑꯩ ꯉꯁꯥꯏ ꯁꯤꯗ 14ꯁꯦ 4ꯅꯤ ꯃꯨꯊꯠꯂꯝꯕꯅꯤ꯫ ꯁꯤ 4 ꯑꯣꯏꯒꯗꯧꯕ ꯀꯣ꯫ ꯑꯗꯨꯗꯤ ꯑꯀꯣꯟꯕꯔ ꯑꯍꯥꯟꯕꯔ ꯑꯃ 4 ꯑꯣꯏꯍꯜꯂꯣ꯫ 14 ꯅꯠꯇꯦꯀꯣ꯫ ꯑꯗꯨꯗꯤ ꯑꯁꯤꯒꯤ 28ꯁꯦ 18 ꯑꯣꯏꯒꯗꯧꯕ꯫ 18 ꯑꯣꯏꯒꯗꯧꯕꯀꯣ꯫ ꯑꯗꯨꯗꯤ ꯁꯤꯗ 9 ꯇꯥꯔꯅꯤ꯫ 94 ꯑꯃꯨꯛ ꯑꯣꯏꯈꯤꯗꯅ ꯇꯣꯛꯑꯔꯅꯤ꯫ ꯁꯨꯃꯥꯏꯅ ꯂꯩꯔꯦ꯫ ꯌꯥꯏꯀꯣ? ꯑꯗꯨ Sꯀꯤ ꯚꯦꯂꯨ ꯑꯩꯈꯣꯏ ꯀꯌꯥ ꯐꯪꯉꯕ? 9 ꯐꯪꯉꯤ꯫ ꯑꯗꯨꯗꯤ Sꯀꯤ ꯚꯦꯂꯨ 9ꯁꯦ ꯑꯩꯈꯣꯏ ꯏꯀ꯭ꯋꯦꯁꯟ ꯅꯝꯕꯔ 1ꯗ ꯄꯨꯇꯤꯡ ꯇꯧꯁꯤꯜꯂꯁꯤ꯫ ꯌꯥꯏꯀꯣ? Putting x equal to 9 in 1ꯗ ꯀꯣ꯫ ꯀ꯭ꯋꯦꯁꯟ ꯅꯝꯕꯔ 1ꯗꯤ ꯁꯤꯗ ꯂꯩꯔꯦ꯫ Xꯀꯤ ꯚꯦꯂꯨ 9 ꯍꯥꯞꯆꯤꯜꯂꯗꯤ ꯁꯤꯗ 9 plus y equal to 14꯫ ꯍꯥꯏꯕꯗꯤ y equal to 14 minus 9 means y equal to 5꯫ ꯌꯥꯔꯦꯀꯣ? ꯁꯨꯃꯥꯏꯅ ꯑꯩꯈꯣꯏꯅ ꯀꯩꯅꯣꯁꯦ ꯐꯪꯕ ꯉꯝꯃꯤ ꯀꯣ꯫ ꯑꯗꯩ ꯁꯤꯅ ꯏꯂꯤꯃꯤꯅꯦꯇꯤꯡ ꯃꯦꯊꯠ ꯀꯧꯏ꯫ ꯉꯁꯥꯏ ꯑꯍꯥꯟꯕ ꯑꯩꯈꯣꯏꯅ ꯍꯣꯠꯈꯤꯕꯗꯨꯅ ꯀꯔꯤ ꯃꯦꯊꯠ ꯍꯥꯏꯈ꯭ꯔꯦ? ꯁꯕꯁꯇꯤꯇ꯭ꯌꯨꯁꯟ ꯃꯦꯊꯠ ꯀꯣ꯫ ꯍꯥꯏꯗꯤ ꯏꯀ꯭ꯋꯦꯁꯟ ꯑꯃꯗꯒꯤ ꯃꯥꯒꯤ Xꯀꯤ ꯅꯠꯇ꯭ꯔꯒ Yꯒꯤ ꯚꯦꯂꯨ ꯄꯨꯊꯣꯛꯑꯒ ꯑꯗꯨꯒ ꯏꯀ꯭ꯋꯦꯁꯟ ꯑꯃꯗ ꯍꯥꯞꯆꯤꯟꯕ, ꯑꯗꯨꯅ ꯁꯕꯁꯇꯤꯇ꯭ꯌꯨꯁꯟ ꯃꯦꯊꯠ꯫ ꯑꯗꯨꯒ ꯀ꯭ꯋꯦꯁꯟ ꯅꯝꯕꯔ 2ꯒꯤꯁꯤꯅ ꯏꯂꯤꯃꯤꯅꯦꯁꯟ ꯃꯦꯊꯠ ꯍꯥꯏꯁꯤꯅ ꯏꯀ꯭ꯋꯦꯁꯟ 1ꯒ 2ꯒ ꯑꯅꯤꯗꯨꯗꯒꯤ ꯑꯩꯈꯣꯏꯅ X ꯅꯠꯇ꯭ꯔꯒ Y ꯑꯃ ꯃꯥꯡꯍꯟꯅꯕ ꯍꯣꯠꯅꯕ꯫ ꯑꯗꯨ ꯃꯥꯡꯍꯜꯂꯕ ꯃꯇꯨꯡꯗ ꯀꯣ, Xꯀꯤ ꯅꯠꯇ꯭ꯔꯒ Yꯒꯤ ꯚꯦꯂꯨ ꯐꯪꯉꯛꯀꯅꯤ꯫ ꯐꯪꯉꯛꯏꯕ ꯚꯦꯂꯨꯗꯣ ꯏꯀ꯭ꯋꯦꯁꯟ ꯑꯃꯗ ꯑꯃꯨꯛ ꯍꯥꯞꯆꯤꯜꯂꯒ, ꯑꯗꯨꯒ ꯑꯃꯨꯛ ꯑꯇꯣꯞꯄ ꯀꯣ, Yꯒꯤ ꯚꯦꯂꯨ ꯅꯠꯇ꯭ꯔꯒ X value ꯑꯃꯨꯛ ꯄꯨꯊꯣꯛꯄ꯫ ꯍꯧꯖꯤꯛ ꯁꯤꯗ ꯍꯣꯠꯂꯤꯁꯤꯅꯤꯀꯣ꯫ ꯑꯣꯀꯦ꯫ ꯔꯣꯃꯥꯟ ꯅꯝꯕꯔ 1ꯁꯦ ꯑꯩꯈꯣꯏ ꯂꯣꯏꯔꯦ꯫ ꯃꯊꯪ ꯔꯣꯃꯥꯟ ꯅꯝꯕꯔ ꯑꯃꯃꯨꯛ ꯌꯦꯡꯁꯤ꯫ ꯌꯥꯏꯀꯣ? ꯑꯩ ꯁꯤꯒꯤ ꯑꯍꯥꯡꯕꯁꯦ ꯁꯤꯗ ꯁꯨꯝ ꯍꯣꯠꯂꯛꯑꯒꯦ꯫ ꯃꯊꯪ ꯔꯣꯃꯥꯟ ꯅꯝꯕꯔ 2꯫ ꯈꯤꯇꯪꯈꯛ ꯂꯨꯒꯗꯧꯕ ꯃꯥꯟꯕ ꯌꯦꯡꯁꯤꯀꯣ꯫ ꯔꯣꯃꯥꯟ ꯅꯝꯕꯔ 5 ꯌꯦꯡꯉꯒꯦ꯫ ꯑꯣꯀꯦ, Roman number 5꯫ Roman number 5꯫ Roman number 5ꯇ ꯍꯥꯏꯁꯦ 5x plus 2y equal to 4 ꯀꯣ꯫ 5x plus 2y equal to 4 ꯁꯤꯃ ꯂꯩꯔꯦ꯫ ꯑꯗꯨꯒ 7x plus y equal to ꯀꯌꯥ? 5 ꯁꯤꯃ ꯂꯩꯔꯦ꯫ ꯍꯥꯏꯔꯤꯕ ꯑꯅꯤꯁꯦ ꯑꯗꯨꯝ ꯑꯩ ꯁꯤꯗ ꯍꯧꯔꯁꯤ ꯍꯣꯠꯄꯀꯣ꯫ ꯁꯤꯅ ꯏꯀ꯭ꯋꯦꯁꯟ ꯅꯝꯕꯔ 1ꯅꯦ ꯂꯧꯔꯣ, ꯁꯤꯅ ꯏꯀ꯭ꯋꯦꯁꯟ ꯅꯝꯕꯔ 2ꯅꯦ ꯂꯧꯔꯣ꯫ ꯍꯧꯖꯤꯛ ꯌꯦꯡꯁꯤ꯫ ꯁꯤꯗꯒꯤ ꯑꯩꯈꯣꯏ x ꯅꯠꯇ꯭ꯔꯒ yꯁꯦ ꯏꯂꯤꯃꯤꯅꯦꯠ ꯇꯧꯗꯣꯏꯅꯦ, ꯃꯥꯡꯍꯟꯗꯣꯏꯅꯦ꯫ ꯀꯃꯥꯏꯅ ꯃꯥꯡꯍꯟꯒꯅꯤ? ꯀꯣ? ꯑꯗꯨ ꯈꯟꯒꯗꯧꯕꯀꯣ꯫ ꯁꯤꯗ ꯅꯪꯅ ꯄꯤꯔꯝꯃꯤꯕ ꯏꯀ꯭ꯋꯦꯁꯟꯁꯤꯗ ꯀꯩꯝꯇ ꯁꯦꯝꯗꯣꯛ ꯁꯦꯝꯖꯤꯟ ꯇꯧꯗꯅ, ꯉꯁꯥꯏ ꯑꯍꯥꯟꯕꯗꯗꯤ ꯑꯩꯈꯣꯏ ꯀꯩꯝꯇ ꯁꯦꯝꯗꯣꯛ ꯁꯦꯝꯖꯤꯟ ꯇꯧꯗꯅ yꯗꯨ ꯃꯥꯡꯍꯟꯕ ꯌꯥꯏ꯫ ꯁꯤꯗꯗꯤ y ꯃꯥꯡꯍꯟꯒꯦ ꯍꯥꯏꯔꯁꯨ y ꯑꯃꯅ 2ꯅꯤ, y ꯑꯃꯅ 1ꯅꯤ ꯀꯣ꯫ ꯑꯗꯨꯒ x ꯃꯥꯡꯍꯟꯒꯦ ꯍꯥꯏꯔꯅ x ꯑꯃꯅ 5ꯅꯤ, x ꯑꯃꯅ 7ꯅꯤ꯫ ꯑꯅꯤꯃꯛꯁꯦ ꯃꯥꯡꯍꯟꯕ ꯌꯥꯗꯕꯒꯤ ꯐꯤꯕꯝꯗ ꯂꯩꯈ꯭ꯔꯦ꯫ ꯌꯥꯏꯀꯣ? ꯑꯗꯨꯗꯤ ꯁꯤ ꯑꯣꯏꯔꯒꯗꯤ ꯑꯩꯈꯣꯏ ꯀꯩꯗꯧꯔꯅꯤ ꯍꯥꯏ ꯀꯥꯟꯗ, ꯁꯤꯗ y ꯃꯥꯡꯍꯟꯒꯦ ꯈꯜꯂꯕ, yꯒꯤꯁꯦ ꯃꯥꯡꯍꯟꯒꯦ ꯍꯥꯏꯗꯤ ꯏꯀ꯭ꯋꯦꯁꯟ ꯅꯝꯕꯔ 2ꯁꯦ ꯁꯤꯗ yꯅ ꯃꯜꯇꯤꯄ꯭ꯂꯥꯏ ꯇꯧꯔꯒꯗꯤ ꯁꯤꯗ ꯀꯔꯤ ꯂꯥꯛꯀꯅꯤ? 2y, ꯍꯥꯏꯗꯤ, ꯁꯣꯔꯤ, 2ꯅ ꯃꯜꯇꯤꯄ꯭ꯂꯥꯏ ꯇꯧꯔꯒꯗꯤ ꯇ꯭ꯋꯥꯏꯁ y ꯂꯥꯛꯀꯅꯦꯕ ꯁꯤꯗ꯫ ꯑꯗꯨꯗꯤ ꯍꯣꯔꯦꯟ ꯃꯥꯡꯃꯤꯟꯅꯕ ꯌꯥꯕꯒꯤ ꯐꯤꯕꯝ ꯑꯃ ꯂꯩꯕ꯭ꯔꯥ? ꯂꯩꯀꯣ꯫ ꯑꯗꯨꯁꯦ ꯑꯩꯅ ꯍꯥꯏꯅꯤꯡꯉꯤꯁꯦ ꯁꯤꯅꯤ, ꯑꯦꯛꯖꯥꯝꯄꯜ ꯀꯣ꯫ ꯃꯈꯥꯁꯤ ꯌꯦꯡꯁꯤꯀꯣ꯫ Multiply ꯀꯣ, ꯃꯜꯇꯤꯄ꯭ꯂꯥꯏ ꯀꯣ, ꯀꯗꯥꯏꯗ ꯇꯧꯗꯣꯏꯅꯣ? ꯏꯀ꯭ꯋꯦꯁꯟ ꯅꯝꯕꯔ 2ꯗ꯫ ꯏꯀ꯭ꯋꯦꯁꯟ ꯅꯝꯕꯔ 2ꯁꯦ ꯃꯜꯇꯤꯄ꯭ꯂꯥꯏ ꯇꯧꯊꯣꯛꯁꯤ ꯀꯅꯥꯅ? ꯕꯥꯏ 2ꯅ꯫ ꯀꯩꯒꯤꯅꯣ ꯑꯩꯅ 2ꯅ ꯃꯜꯇꯤꯄ꯭ꯂꯥꯏ ꯇꯧꯗꯣꯏꯁꯦ? ꯍꯣꯔꯦꯟ ꯁꯤꯗ ꯇ꯭ꯋꯥꯏꯁ y ꯂꯥꯛꯑꯒꯗꯤ ꯏꯀ꯭ꯋꯦꯁꯟ 1ꯒꯤ ꯇ꯭ꯋꯥꯏꯁ yꯁꯤꯒ ꯃꯥꯟꯅꯔꯗꯤ ꯑꯅꯤꯁꯦ ꯈꯥꯏꯗꯣꯛꯅꯗꯤ ꯃꯥꯡꯈꯤꯗꯣꯏꯅꯤ꯫ ꯌꯥꯏꯀꯣ? ꯁꯤꯅ ꯃꯜꯇꯤꯄ꯭ꯂꯥꯏ ꯇꯧꯊꯣꯛꯑꯣ꯫ ꯑꯗꯨꯗꯤ 2 7ꯖ 14 ꯇꯥꯔꯅꯤ, x ꯀꯣ, ꯄ꯭ꯂꯁ 2yꯗ ꯇ꯭ꯋꯥꯏꯁ y equal to 2 5ꯖ 10꯫ ꯁꯤꯅ ꯏꯀ꯭ꯋꯦꯁꯟ ꯅꯝꯕꯔ 3꯫ ꯑꯗꯨ ꯑꯣꯏꯔꯗꯤ ꯍꯧꯖꯤꯛ ꯑꯩꯈꯣꯏ ꯏꯀ꯭ꯋꯦꯁꯟ ꯅꯝꯕꯔ 3ꯗꯒꯤ ꯏꯀ꯭ꯋꯦꯁꯟ ꯅꯝꯕꯔ 1 ꯈꯥꯏꯗꯣꯛꯑꯒꯗꯤ ꯀꯣ, ꯏꯀ꯭ꯋꯦꯁꯟ ꯅꯝꯕꯔ 3ꯗꯒꯤ ꯏꯀ꯭ꯋꯦꯁꯟ ꯅꯝꯕꯔ 1 ꯈꯥꯏꯗꯣꯛꯑꯒꯗꯤ ꯀꯣ, ꯁꯣꯏꯗꯅ ꯐꯪꯒꯅꯦꯅ ꯈꯜꯂꯦ ꯀꯣ꯫ ꯌꯥꯏꯀꯣ? ꯑꯗꯨꯗꯤ ꯌꯦꯡꯉꯁꯤ꯫ ꯌꯦꯡꯉꯣ꯫ ꯁꯕꯁꯇ꯭ꯔꯦꯛ ꯀꯣ, subtract equation number 1 from 2 ꯀꯣ꯫ ꯏꯀ꯭ꯋꯦꯁꯟ ꯅꯝꯕꯔ 1ꯗꯒꯤ ꯏꯀ꯭ꯋꯦꯁꯟ ꯅꯝꯕꯔ 2ꯁꯦ, ꯏꯀ꯭ꯋꯦꯁꯟ ꯅꯝꯕꯔ 3ꯗꯒꯤꯀꯣ, 1ꯗꯒꯤ ꯁꯣꯔꯤ, 3ꯗꯒꯤ 1 ꯈꯥꯏꯗꯣꯛꯀꯗꯧꯕ꯫ Subtract 1 from 3꯫ ꯌꯥꯅꯤꯀꯣ? ꯑꯗꯨꯗꯤ ꯑꯍꯥꯟꯕꯗ ꯑꯩꯈꯣꯏ 3 ꯍꯥꯟꯅ ꯏꯔꯅꯤ꯫ 14x plus twice y ꯀꯣ꯫ ꯁꯕꯁꯇ꯭ꯔꯦꯛ ꯇꯧꯕ ꯍꯥꯏꯕꯅꯤꯅ ꯃꯥꯏꯅꯁ ꯅꯠꯇ꯭ꯔꯥ? ꯃꯥꯏꯅꯁ, ꯑꯩ ꯁꯤꯗ ꯁꯨꯃꯥꯏꯅ ꯕ꯭ꯔꯦꯀꯦꯠ ꯀꯣꯠꯁꯤꯜꯂꯛꯀꯦ꯫ ꯁꯤ ꯏꯔꯁꯤ꯫ 1 ꯈꯥꯏꯗꯣꯛꯇꯣꯏꯅꯤꯀꯣ꯫ 5x plus twice y꯫ ꯆꯨꯝꯕ꯭ꯔꯥ ꯌꯦꯡꯉꯣ꯫ ꯏꯀ꯭ꯋꯦꯜ ꯇꯨ, ꯁꯤꯗꯅ 10 ꯂꯩꯔꯅꯤ꯫ ꯑꯒꯦꯟ ꯁꯤꯗ ꯂꯥꯛꯑꯅꯤ꯫ ꯌꯥꯏꯀꯣ? ꯒ꯭ꯌꯥꯟ ꯇꯥꯔꯤꯕ꯭ꯔꯣ ꯃꯌꯥꯝ? ꯇꯥꯔꯤꯀꯣ? ꯑꯩꯅ ꯕ꯭ꯔꯦꯀꯦꯠ ꯀꯣꯠꯁꯤꯜꯂꯝꯃꯤꯁꯦ ꯀꯔꯤꯒꯤꯅꯣ ꯍꯥꯏꯔꯒꯗꯤ, ꯁꯤꯗ ꯕ꯭ꯔꯦꯀꯦꯠ ꯍꯥꯡꯗꯣꯛꯑꯀꯥꯟꯗ ꯃꯥ ꯁꯥꯏꯟ ꯆꯦꯟꯖ ꯇꯧꯗꯣꯔꯤꯕ, ꯑꯗꯨꯒꯤꯅꯤ, ꯁꯕꯁꯇ꯭ꯔꯦꯛ ꯇꯧꯔꯛꯄꯅꯤꯅ ꯀꯣ꯫ ꯑꯗꯨ ꯌꯦꯡꯉꯁꯤ꯫ Implies that 14x plus twice y minus 5x minus twice y equal to ꯑꯅꯤꯁꯤꯗꯤ 6 ꯇꯥꯔꯅꯤ꯫ ꯆꯨꯝꯕ꯭ꯔꯥ ꯌꯦꯡꯉꯣ꯫ ꯆꯨꯝꯃꯤꯀꯣ? ꯑꯣꯀꯦ꯫ ꯁꯤꯗ ꯑꯩꯈꯣꯏꯒꯤ 2yꯁꯤꯒ 2yꯁꯤꯒ ꯃꯥꯡꯃꯤꯟꯅꯈ꯭ꯔꯁꯤ ꯀꯣ꯫ ꯏꯝꯄ꯭ꯂꯥꯏꯁ ꯗꯦꯠ 4xꯇꯒꯤ, 14xꯇꯒꯤ 5x ꯂꯧꯊꯣꯛꯑꯗꯤ ꯀꯌꯥ ꯂꯩꯔꯦ? 9x equal to 6꯫ ꯑꯗꯨꯗꯤ ꯀꯣ, 9ꯁꯦ ꯀꯩꯅꯣꯁꯦ ꯑꯩꯈꯣꯏ xꯀꯤ ꯚꯦꯂꯨ ꯀꯌꯥ ꯐꯪꯉꯅꯤ? Xꯁꯦ ꯏꯀ꯭ꯋꯦꯜ ꯇꯨ 6 ꯕꯥꯏ 9꯫ ꯍꯥꯏꯕꯗꯤ 3ꯅ ꯂꯧꯊꯣꯛꯑꯗꯤ ꯀꯣ, 2 ꯕꯥꯏ 3 ꯁꯨꯃꯥꯏꯅ ꯐꯪꯉꯤ꯫ ꯌꯥꯔꯦꯀꯣ? ꯒ꯭ꯌꯥꯟ ꯇꯥꯔꯤꯀꯣ? ꯑꯣꯀꯦ꯫ ꯑꯗꯨꯗꯤ ꯃꯈꯥ ꯑꯃꯨꯛ ꯌꯦꯡꯁꯤ꯫ ꯃꯊꯪꯗꯗꯤ ꯑꯩꯈꯣꯏꯅ xꯀꯤ ꯚꯦꯂꯨ ꯐꯪꯉꯕꯅꯤꯅ, ꯐꯪꯉꯤꯕ xꯀꯤ ꯚꯦꯂꯨꯁꯦ ꯀꯗꯥꯏꯗ, ꯏꯀ꯭ꯋꯦꯁꯟ 1ꯗ ꯄꯨꯇꯤꯡ ꯇꯧꯁꯤꯜꯂꯁꯦꯕ ꯀꯣ꯫ Putting the value of x in 1 ꯀꯣ꯫ Putting the value of x in 1꯫ Xꯀꯤ ꯚꯦꯂꯨꯁꯦ 1ꯗ ꯑꯗꯨꯝ ꯀꯩꯅꯣꯗ ꯄꯨꯇꯤꯡ ꯇꯧꯁꯤꯜꯂꯁꯤ꯫ ꯑꯗꯨꯗꯤ ꯌꯦꯡꯉꯣ, 5 into 2 by 3 ꯆꯨꯝꯕ꯭ꯔꯥ? ꯆꯨꯝꯃꯤꯀꯣ? Plus twice y equal to 4 ꯀꯣ꯫ Implies that. Okay. ꯑꯗꯨꯗꯤ 5 2ꯖ 10 ꯇꯥꯔꯦ꯫ 10 by 3 plus 2 2y equal to 4 ꯀꯣ꯫ Implies that 10 by 3ꯁꯦ equal to ꯋꯥꯡꯃ ꯂꯥꯟꯈ꯭ꯔꯁꯦ ꯀꯣ꯫ ꯑꯗꯨꯗꯤ 2y equal to 4 minus 10 by 3 ꯁꯤ ꯂꯥꯛꯑꯅꯤ꯫ Okay. Implies that yꯁꯦ equal to, okay. LCM ꯍꯥꯟꯅ ꯂꯧꯊꯣꯛꯈꯤꯕ ꯐꯗꯧ ꯃꯥꯜꯂꯤꯀꯣ꯫ ꯑꯅꯤꯁꯦ ꯍꯥꯟꯅ ꯄꯨꯟꯁꯤꯟꯈꯤꯁꯤ ꯀꯣ꯫ ꯑꯅꯤꯁꯦ ꯄꯨꯟꯁꯤꯜꯂꯁꯤ꯫ ꯑꯗꯨꯗꯤ 3 4 ꯖꯥ 12 minus 10 by 3 ꯀꯣ꯫ ꯁꯨꯃꯥꯏꯅ꯫ ꯑꯗꯨꯗꯤ ꯁꯤꯗꯩꯗꯤ ꯀꯌꯥ ꯇꯥꯔꯦ? Equal to, ꯁꯤꯗ ꯑꯣꯏꯅ ꯂꯥꯛꯑꯁꯤ꯫ Y equal to, ꯑꯅꯤꯁꯤ ꯃꯊꯛꯀꯤ ꯈꯥꯏꯗꯣꯛꯅꯔꯗꯤ ꯀꯌꯥ ꯇꯥꯔꯕ? 2 ꯇꯥꯔꯦ꯫ 2 by 3 ꯀꯣ꯫ ꯁꯤꯅ equal to ꯑꯃ ꯂꯥꯜꯂꯛꯑꯗꯤ into 1 by 2꯫ ꯆꯨꯝꯕ꯭ꯔꯥ? ꯆꯨꯝꯃꯤꯀꯣ? 1 by 2꯫ ꯑꯗꯨꯗꯤ 2ꯒ 2ꯒ ꯃꯥꯡꯃꯤꯟꯅꯈ꯭ꯔꯁꯤ, equal to 3 ꯀꯣ꯫ Y value ꯀꯌꯥ ꯐꯪꯉꯦ? 3꯫ Xꯀꯤ ꯚꯦꯂꯨꯅ 2 by 3 ꯀꯣ꯫ ꯑꯗꯨꯗꯤ ꯃꯥꯅ ꯏꯂꯤꯃꯤꯅꯦꯁꯟ ꯇꯧꯔꯀꯥꯟꯗ ꯁꯣꯜꯞ ꯇꯧ ꯍꯥꯏꯁꯦ ꯑꯩꯈꯣꯏ ꯐꯪꯉꯦ ꯂꯣꯏ ꯀꯣ꯫ ꯌꯥꯔꯅꯤꯀꯣ? ꯁꯣꯔꯤ, ꯑꯁꯤ 3 ꯇꯥꯕ꯭ꯔꯥ? 3 ꯅꯠꯇꯦꯀꯣ, 1 by 3ꯅꯤ꯫ 1 by 3 ꯍꯥꯏꯗꯤ 3ꯁꯦ ꯃꯈꯥꯗꯅꯦꯕ꯫ ꯌꯥꯔꯦꯀꯣ? ꯑꯗꯨꯗꯤ ꯉꯁꯥꯏꯒꯤ ꯄꯨꯊꯣꯛ ꯍꯥꯏꯔꯤꯕ Xꯀꯤ ꯚꯦꯂꯨ ꯑꯦꯟ Yꯒꯤ ꯚꯦꯂꯨꯗꯣ, Xꯀꯤ ꯚꯦꯂꯨꯅ ꯀꯌꯥ? 2 by 3, ꯑꯗꯨꯒ Yꯒꯤ ꯚꯦꯂꯨꯅ 1 by 3꯫ ꯁꯤꯟꯖꯤꯟꯒꯗ꯭ꯔꯥ ꯅꯠꯇ꯭ꯔꯒꯅ ꯁ꯭ꯀ꯭ꯔꯤꯟꯁꯣꯠ ꯂꯧꯒꯗ꯭ꯔꯥ ꯌꯦꯡꯉꯣ꯫ ꯃꯊꯪ ꯔꯣꯃꯥꯟ ꯅꯝꯕꯔ ꯑꯃꯃꯨꯛ ꯍꯣꯠꯁꯤ꯫ ꯃꯣꯏ ꯑꯁꯣꯝꯗ ꯍꯥꯏꯁꯦ ꯄꯣꯛꯊꯣꯛ ꯂꯥꯛꯑꯅꯤ꯫ ꯑꯣꯀꯦ, ꯑꯗꯨꯗꯤ ꯃꯊꯪꯁꯦ ꯔꯣꯃꯥꯟ ꯅꯝꯕꯔ ꯈꯔ ꯂꯨꯕ ꯃꯥꯟꯕ ꯑꯃ ꯌꯦꯡꯒꯦꯀꯣ꯫ Roman number 9, Roman number 11, Roman number 11 ꯌꯦꯡꯁꯤ꯫ ꯌꯥꯏꯀꯣ? ꯑꯇꯩ ꯑꯩꯅ ꯀꯥꯜꯍꯧꯔꯤꯁꯤꯡꯁꯦ ꯅꯣꯏ ꯈꯔ ꯈꯔ ꯍꯣꯠꯂꯨ ꯌꯨꯝꯗꯀꯣ꯫ ꯈꯪꯗꯕꯗꯣ ꯍꯪꯁꯤ꯫ ꯔꯣꯃꯥꯟ ꯅꯝꯕꯔ 11 ꯑꯃꯨꯛ ꯌꯦꯡꯁꯤ꯫ ꯔꯣꯃꯥꯟ ꯅꯝꯕꯔ 11ꯗ ꯂꯩꯔꯤꯁꯦ꯫ Question number, what is question number 2 ꯔꯥ? 2ꯅꯦ꯫ ꯀ꯭ꯋꯦꯁꯆꯟ ꯅꯝꯕꯔ 2ꯒꯤ ꯔꯣꯃꯥꯟ ꯅꯝꯕꯔ 11 ꯀꯣ꯫ ꯔꯣꯃꯥꯟ ꯅꯝꯕꯔ 11ꯗ x by 2 plus twice y by 3, x by 2 plus twice y by 3 ꯀꯣ, ꯑꯗꯨꯒ ꯏꯀ꯭ꯋꯦꯜ ꯇꯨ ꯃꯥꯏꯅꯁ 1 ꯁꯤꯃ ꯂꯩꯔꯦ꯫ ꯑꯃꯅ x by 3 minus y by 9, y by 9 equal to 1. ꯁꯤꯒꯤ ꯂꯩꯔꯤꯕ ꯃꯑꯣꯡꯁꯦ, ꯁꯤꯗ ꯑꯩꯈꯣꯏꯅ xꯀꯤ ꯚꯦꯂꯨ ꯅꯠꯇ꯭ꯔꯒ yꯒꯤ ꯚꯦꯂꯨ ꯄꯨꯊꯣꯛꯄ ꯍꯥꯏꯁꯦ ꯈꯤꯇꯪ ꯂꯨꯔꯤꯀꯣ꯫ ꯑꯗꯨꯅ ꯑꯍꯥꯟꯕꯗ ꯃꯥꯅ ꯄꯤꯔꯝꯃꯤꯕ ꯏꯀ꯭ꯋꯦꯁꯟꯁꯦ, ꯁꯦ ꯈꯤꯇꯪ ꯍꯥꯏꯗꯤ ꯁ꯭ꯇꯦꯟꯗꯔꯠ ꯐꯣꯔꯝ ꯑꯣꯏꯕ ꯃꯑꯣꯡꯗ ꯍꯥꯟꯅ ꯑꯩꯈꯣꯏ ꯁꯥꯗꯣꯛꯄ ꯉꯝꯕ꯭ꯔꯥ ꯌꯦꯡꯁꯤꯀꯣ꯫ ꯌꯥꯏꯀꯣ? ꯑꯗꯨꯗꯤ ꯁꯤꯅ ꯁꯣꯂꯨꯁꯟꯗ ꯂꯥꯛꯑꯁꯤ꯫ ꯁꯣꯂꯨꯁꯟ ꯑꯍꯥꯟꯕꯗ ꯑꯩ ꯑꯍꯥꯟꯕ ꯄꯤꯔꯝꯃꯤꯕ ꯏꯀ꯭ꯋꯦꯁꯟꯁꯦ ꯂꯧꯒꯦ꯫ x by 2 plus ꯀꯣ, twice y by 3 equal to minus 1 ꯀꯣ꯫ ꯁꯤꯒꯤ ꯏꯀ꯭ꯋꯦꯁꯟꯁꯤꯗ ꯏꯝꯄ꯭ꯂꯥꯏꯁ ꯗꯦꯠ ꯑꯅꯤꯁꯦ ꯄ꯭ꯂꯁ ꯇꯧꯁꯤꯟꯕ, xꯀ yꯒꯁꯦ ꯄꯨꯟꯅ ꯄ꯭ꯂꯁ ꯇꯧꯁꯤꯟꯕ ꯌꯥꯕ꯭ꯔꯥ ꯌꯦꯡꯉꯣ꯫ ꯌꯥꯅꯤꯀꯣ? ꯄ꯭ꯂꯁ ꯇꯧꯁꯤꯟꯕ ꯃꯤꯟꯁ LCM ꯂꯧꯔꯅꯤ, ꯀꯌꯥ ꯇꯥꯔꯦ? 6 ꯀꯣ꯫ ꯑꯗꯨꯒ ꯃꯊꯛꯇ ꯀꯌꯥ ꯂꯩꯔꯅꯤ? ꯊ꯭ꯔꯥꯏꯁ x plus 3ꯅ 6ꯇ ꯌꯥꯅꯤ, 2 ꯐꯪꯉꯅꯤ ꯀꯣ, 4y equal to minus 1. ꯑꯗꯨꯗꯤ ꯏꯝꯄ꯭ꯂꯥꯏꯁ ꯗꯦꯠ, ꯁꯣꯔꯤ, 3x plus 4y equal to 6ꯅ equal to 1 ꯂꯥꯡꯒꯗꯤ ꯀꯣ, ꯃꯥꯏꯅꯁ 1ꯗ ꯃꯜꯇꯤꯄ꯭ꯂꯥꯏ ꯇꯧꯔꯗꯤ ꯃꯥꯏꯅꯁ 6 ꯁꯨꯃꯥꯏꯅ ꯇꯥꯔꯦ꯫ ꯌꯥꯏꯀꯣ? ꯑꯗꯨꯗꯤ ꯁꯤꯅ ꯑꯩꯈꯣꯏ ꯏꯀ꯭ꯋꯦꯁꯟ ꯅꯝꯕꯔ 1 ꯑꯣꯏꯍꯜꯂꯁꯤ꯫ ꯃꯊꯪ ꯏꯀ꯭ꯋꯦꯁꯟ ꯅꯝꯕꯔ 2ꯁꯨ ꯁꯤꯗꯒꯤ ꯑꯃꯨꯛ ꯁꯦꯝꯃꯝꯁꯤ ꯀꯣ꯫ X ꯕꯥꯏ 3ꯁꯤꯒ ꯃꯥꯏꯅꯁ y by 9 equal to 1 ꯀꯣ꯫ ꯑꯅꯤꯁꯤ LCM ꯂꯧꯔꯗꯤ ꯀꯌꯥ ꯇꯥꯔꯅꯤ? 9 ꯇꯥꯔꯅꯤꯀꯣ꯫ 3 3ꯖ 9, ꯑꯗꯨꯒ thrice x minus y equal to 1꯫ ꯍꯥꯏꯕꯗꯤ thrice x minus y equal to 9 ꯁꯨꯃꯥꯏꯅ ꯇꯥꯔꯦ꯫ ꯁꯤꯅ ꯏꯀ꯭ꯋꯦꯁꯟ ꯅꯝꯕꯔ 2 ꯇꯥꯔꯦ꯫ ꯑꯗꯨꯗꯤ ꯏꯀ꯭ꯋꯦꯁꯟ ꯅꯝꯕꯔ 1ꯒ 2ꯒꯁꯤꯗ ꯑꯩꯈꯣꯏ ꯌꯦꯡꯁꯤ꯫ ꯏꯀ꯭ꯋꯦꯁꯟ ꯅꯝꯕꯔ 1ꯒ 2ꯒꯁꯤꯗ ꯀꯔꯤ ꯇꯧꯔꯗꯤ ꯑꯩꯈꯣꯏ ꯀꯔꯤ ꯃꯥꯡꯍꯟꯕ ꯌꯥꯒꯦ? ꯁꯤꯗ ꯊ꯭ꯔꯥꯏꯁ x ꯌꯥꯎꯔꯤ, ꯁꯤꯗꯁꯨ ꯊ꯭ꯔꯥꯏꯁ x ꯌꯥꯎꯔꯤ꯫ ꯑꯅꯤꯁꯦ ꯈꯥꯏꯗꯣꯛꯅꯔꯗꯤ 3x ꯃꯥꯡꯈꯤꯅꯤ꯫ ꯆꯨꯝꯃꯤꯀꯣ? ꯑꯗꯨꯗꯤ ꯌꯦꯡꯉꯁꯤ꯫ Subtract ꯀꯣ꯫ ꯀ꯭ꯋꯦꯁꯟ ꯅꯝꯕꯔ, ꯏꯌꯥ ꯌꯥꯔꯦ ꯁꯤꯗꯤ ꯅꯠꯇ꯭ꯔꯥ? ꯁꯕꯁꯇ꯭ꯔꯦꯛ 1ꯁꯤꯗꯤ ꯁꯕꯁꯇ꯭ꯔꯦꯛ ꯇꯧꯔꯁꯤ ꯀꯅꯥꯗꯒꯤ? ꯐ꯭ꯔꯣꯝ 2ꯗꯒꯤ꯫ ꯏꯀ꯭ꯋꯦꯁꯟ ꯅꯝꯕꯔ 1, 2ꯗꯒꯤ ꯏꯀ꯭ꯋꯦꯁꯟ ꯅꯝꯕꯔ 1ꯁꯦ ꯁꯕꯁꯇ꯭ꯔꯦꯛ ꯇꯧꯊꯣꯛꯁꯤ꯫ ꯑꯍꯥꯟꯕꯗ ꯏꯀ꯭ꯋꯦꯁꯟ ꯅꯝꯕꯔ 2 ꯏꯔꯣ ꯑꯗꯨꯗꯤꯀꯣ꯫ 2ꯒꯤ ꯂꯦꯐ ꯂꯩꯔꯤꯕ ꯁꯥꯏꯠꯁꯦ, ꯇꯥꯔꯝꯁꯦ ꯊ꯭ꯔꯥꯏꯁ x minus y꯫ ꯃꯊꯪꯒꯤꯗꯤ ꯁꯤꯗ ꯂꯩꯔꯦ, ꯃꯥꯏꯅꯁ ꯀꯣ, ꯊ꯭ꯔꯥꯏꯁ x plus 4y ꯀꯣ, ꯏꯀ꯭ꯋꯦꯜ ꯇꯨ ꯃꯥꯏꯅꯁ, ꯁꯣꯔꯤ, 9 ꯀꯣ, 9 ꯂꯩꯔꯦ, ꯑꯗꯨꯒ ꯃꯥꯏꯅꯁ ꯀꯣ, ꯃꯥꯏꯅꯁ ꯑꯣꯐ ꯃꯥꯏꯅꯁ 6꯫ ꯆꯨꯝꯕ꯭ꯔꯥ? ꯆꯨꯝꯃꯤꯀꯣ? Implies that thrice x minus y minus thrice x minus 4y equal to 9 minus minusꯇꯤ plus 6 ꯀꯣ꯫ ꯑꯗꯨꯗꯤ implies that thrice x, thrice x ꯑꯅꯤꯁꯦ ꯀꯛꯊꯠꯅꯈ꯭ꯔꯦ ꯀꯣ꯫ ꯑꯗꯨꯗꯤ ꯃꯥꯏꯅꯁ yꯒ ꯃꯥꯏꯅꯁ ꯀꯩꯅꯣ ꯄꯨꯟꯁꯤꯜꯂꯗꯤ ꯀꯌꯥ ꯇꯥꯔꯅꯤ? ꯃꯥꯏꯅꯁ 5y equal to ꯁꯣꯝꯗꯅ 15 ꯁꯨꯃꯥꯏꯅ ꯇꯥꯔꯦ꯫ ꯑꯗꯨꯗꯤ implies that yꯁꯦ equal to ꯀꯣ, 15 ꯕꯥꯏ ꯃꯥꯏꯅꯁ 5 ꯀꯌꯥ ꯐꯪꯉꯕ? ꯑꯗꯨꯗꯤ Minus 3꯫ Yꯁꯦ ꯃꯥꯏꯅꯁ 3 ꯐꯪꯉꯦ꯫ ꯌꯥꯏꯀꯣ? ꯑꯗꯨꯗꯤ yꯒꯤ ꯚꯦꯂꯨ ꯐꯪꯉꯕꯅꯤꯅ ꯑꯩꯈꯣꯏ ꯀꯩꯗꯧꯁꯤꯒꯦ? Yꯒꯤ ꯚꯦꯂꯨ ꯐꯪꯉꯕꯅꯤꯅ yꯒꯤ ꯚꯦꯂꯨꯁꯦ ꯄꯨꯠꯇꯤꯡ ꯇꯧꯁꯤꯜꯂꯁꯤꯀꯣ꯫ Putting y equal to minus 3ꯁꯦ in equation number 1ꯗ ꯇꯧꯁꯤꯜꯂꯁꯤ꯫ In 1ꯗ ꯀꯣ, 1ꯁꯤꯗ ꯂꯩꯔꯦ ꯌꯥꯝ ꯅꯛꯅ꯫ ꯌꯥꯏꯀꯣ? ꯑꯗꯨꯗꯤ we get 3x ꯀꯣ, ꯃꯥꯏꯅꯁ ꯀꯣ, minus of minus 3 by 9꯫ ꯌꯥꯏꯀꯣ? Minus of minus 3 by 9꯫ ꯑꯗꯨꯗꯤ ꯏꯀ꯭ꯋꯦꯜ ꯇꯨ 1꯫ ꯌꯥꯏꯀꯣ? ꯑꯗꯨꯗꯤ ꯊ꯭ꯔꯥꯏꯁ x, ꯁꯤꯒꯤ ꯃꯥꯏꯅꯁꯁꯦ ꯕ꯭ꯔꯦꯀꯦꯠ ꯑꯣꯄꯟ ꯇꯧꯔꯗꯤ ꯄ꯭ꯂꯁ ꯇꯥꯈ꯭ꯔꯅꯤ꯫ ꯌꯥꯏꯀꯣ? ꯑꯗꯨꯒ 3ꯁꯤꯅ 9ꯗ ꯀꯛꯑꯗꯤ 1 ꯕꯥꯏ 3꯫ ꯆꯨꯝꯕ꯭ꯔꯥ? ꯆꯨꯝꯃꯤꯀꯣ? Equal to 1꯫ Equation 1ꯗ, ꯏꯀ꯭ꯋꯦꯁꯟ 1 ꯑꯣꯖꯥꯗ ꯄꯤꯔꯣ꯫ ꯑꯣꯀꯦ꯫ ꯏꯀ꯭ꯋꯦꯁꯟ ꯅꯝꯕꯔ 2ꯗ ꯑꯣꯏꯅ ꯍꯥꯞꯆꯤꯜꯂꯝꯕꯅ ꯍꯦꯟꯅ ꯅꯨꯡꯉꯥꯏꯅꯤ꯫ 1 ꯍꯥꯏꯔꯒ ꯑꯗꯨꯗꯤ ꯁꯤꯒꯤꯗꯤ 1 ꯍꯥꯏ ꯑꯣꯟꯗꯤ ꯁꯤꯟꯈ꯭ꯔꯕ ꯑꯩꯅ? ꯑꯗꯨ ꯇꯧꯗꯦ, ꯑꯗꯨ ꯑꯃꯨꯛ ꯍꯦꯟꯅ ꯇꯧꯈ꯭ꯔꯦ꯫ ꯑꯣ, ꯃꯊꯪ 4y ꯍꯥꯏꯒꯗꯧꯕ ꯀꯣ, 4y꯫ ꯑꯃꯨꯛ ꯑꯃꯨꯛ ꯕꯦꯔꯥ ꯆꯠꯂꯦ ꯀꯣ, ꯃꯊꯛꯀꯤ 3x plus ꯀꯣ, 4y ꯍꯥꯏꯕꯅꯤ꯫ 4 ꯏꯟꯇꯨ yꯗꯤ ꯃꯥꯏꯅꯁ 3 ꯀꯣ, ꯏꯀ꯭ꯋꯦꯜ ꯇꯨ ꯃꯥꯏꯅꯁ 6꯫ ꯌꯥꯔꯦꯀꯣ? ꯁꯤꯒ ꯆꯨꯝꯃꯅꯤ꯫ ꯑꯗꯨꯗꯤ ꯃꯥꯏꯅꯁ 3ꯒ ꯄ꯭ꯂꯁ 4ꯒ ꯃꯜꯇꯤꯄ꯭ꯂꯥꯏ ꯇꯧꯔꯗꯤ ꯀꯌꯥ ꯇꯥꯔꯦ? ꯃꯥꯏꯅꯁ 12 ꯇꯥꯔꯦ ꯀꯣ, equal to minus 6 implies that. ꯑꯗꯨꯗꯤ ꯊ꯭ꯔꯥꯏꯁ xꯁꯦ ꯏꯀ꯭ꯋꯦꯜ ꯇꯨ, ꯁꯤꯒꯤ ꯃꯥꯏꯅꯁ 12ꯁꯦ ꯏꯀ꯭ꯋꯦꯜ ꯇꯨ ꯋꯥꯡꯃ ꯂꯥꯟꯒꯗꯤ ꯃꯥꯏꯅꯁ 6 ꯄ꯭ꯂꯁ 12 ꯁꯨꯃꯥꯏꯅ ꯂꯩꯔꯦ꯫ ꯑꯗꯨꯗꯤ xꯁꯦ ꯏꯀ꯭ꯋꯦꯜ ꯇꯨ 6 ꯕꯥꯏ 3, ꯍꯥꯏꯕꯗꯤ 2 ꯀꯣ꯫ ꯑꯗꯨꯗꯤ ꯑꯩꯈꯣꯏ ꯑꯦꯛꯁꯅ 2 ꯐꯪꯉꯦ, ꯑꯗꯨꯒ ꯋꯥꯏꯅ ꯃꯥꯏꯅꯁ 3 ꯐꯪꯉꯦ꯫ ꯌꯥꯔꯦꯀꯣ? ꯑꯗꯣ ꯉꯁꯤꯒꯤꯗꯤ ꯁ꯭ꯋꯥꯏꯗ ꯂꯣꯏꯁꯤꯜꯂꯁꯤ꯫ ꯑꯗꯣ ꯍꯌꯦꯡꯅ ꯀ꯭ꯋꯦꯁꯆꯟ ꯅꯝꯕꯔ 3 ꯑꯃꯨꯛ ꯍꯣꯠꯂꯁꯦ꯫ ꯑꯗꯨꯒ ꯍꯌꯦꯡꯁꯦ ꯀ꯭ꯋꯦꯁꯆꯟ ꯅꯝꯕꯔ 3 ꯃꯊꯪ ꯃꯊꯪ ꯍꯣꯠꯂꯒ ꯀ꯭ꯋꯦꯁꯆꯟ ꯀꯌꯥꯝ ꯌꯥꯝꯃꯤꯕꯅꯣ? ꯀ꯭ꯋꯦꯁꯆꯟ ꯅꯝꯕꯔ 3ꯅ ꯂꯣꯏꯗ꯭ꯔꯗꯤ ꯌꯥꯝ ꯌꯥꯝꯃꯤ꯫ ꯐꯔꯦ, ꯑꯗꯨꯗꯤ ꯁ꯭ꯋꯥꯏꯗ ꯂꯣꯏꯁꯤꯜꯂꯁꯤ ꯉꯁꯤꯒꯤꯗꯤꯀꯣ꯫ ꯉꯔꯥꯡꯒꯤ ꯒ꯭ꯔꯥꯐꯀꯤ ꯍꯣꯠꯄꯗꯣ ꯀꯅꯥꯒꯨꯝꯕ ꯒ꯭ꯔꯥꯐꯁꯦ ꯑꯌꯥꯝꯕꯗꯤ ꯍꯩꯔꯝꯃꯅꯤ, ꯍꯩꯍꯧꯗꯕ ꯌꯥꯎꯔꯒꯗꯤ ꯀꯣ, ꯀꯩꯅꯣꯗ ꯉꯁꯥꯏ ꯅꯨꯡꯊꯤꯟ ꯍꯣꯠꯄꯒꯤ ꯂꯩꯕꯅꯤꯀꯣ, ꯒ꯭ꯔꯥꯐ ꯑꯍꯨꯝꯃꯛ, ꯄꯦꯔꯦꯂꯦꯜ ꯑꯣꯏꯕꯒꯤ ꯑꯃ, ꯑꯗꯩꯗꯤ ꯏꯟꯇꯔꯁꯦꯛꯇꯤꯡ ꯇꯧꯕꯒꯤ ꯑꯃ, ꯑꯗꯨꯒ ꯑꯣꯚꯔꯂꯦꯄꯤꯡ ꯇꯧꯕꯒꯤ ꯑꯃ, ꯑꯍꯨꯝ ꯍꯣꯠꯂꯒ ꯀꯩꯅꯣꯗ ꯑꯩꯈꯣꯏ ꯆꯦꯅꯦꯜꯗ ꯌꯥꯎꯔꯤꯕꯅꯤ ꯀꯣ꯫ Government inspector to ensure that regulation. Good night ꯑꯣꯏꯔꯁꯤ ꯑꯗꯨꯗꯤ ꯀꯣ, ꯒꯨꯗ ꯅꯥꯏꯠ꯫ Regulation inspector, government inspector to ensure that the regulation are followed. Indian Handicraft Protection Board.